بسم الله الرحمن الرحيم. ꯇꯧꯒꯗꯕ ꯑꯃꯜꯅꯤ꯫ ꯁꯤ ꯃꯇꯨꯡꯗ ꯑꯦꯛ ꯗꯤꯟ, ꯁꯞꯇꯥ ꯗꯤꯟ ꯂꯥꯛꯑꯦ, ꯑꯗꯨꯒꯤ ꯃꯇꯨꯡꯗ ꯅꯍꯥꯁꯤ ꯇꯞ ꯇꯞꯅ ꯆꯥꯎꯔꯛꯑꯅꯤ, ꯇꯞ ꯇꯞꯅ ꯆꯥꯎꯔꯛꯑꯅꯤ꯫ ꯁꯤꯗ ꯑꯩꯈꯣꯏꯅ ꯐꯣꯂꯣ ꯇꯧꯒꯗꯕꯅꯤ ꯄꯣꯠ ꯑꯃꯈꯛ꯫ ꯍꯧꯖꯤꯛꯀꯤ ꯃꯇꯝꯗ ꯍꯩꯅꯕꯤ ꯑꯃꯈꯛ ꯎꯕ ꯐꯪꯉꯤ꯫ ꯊꯕꯛ ꯁꯨꯕ ꯃꯇꯝꯅꯤ ꯅꯨꯄꯤ ꯑꯉꯥꯡꯁꯤꯡꯅ꯫ ꯁꯤꯗꯤ ꯀꯅꯥ ꯂꯥꯛꯅꯗꯧꯔꯤ? ꯃꯣꯕꯥꯏꯜ ꯄꯤꯖꯜꯂꯦ ꯌꯦꯡꯉꯨ꯫ ꯈꯔ ꯈꯔ ꯆꯥꯎꯈꯠꯂꯛꯄꯗꯒꯤ ꯀꯔꯤ ꯇꯧꯔꯦ? ꯀꯥꯔꯇꯨꯟ, ꯀꯥꯔꯇꯨꯟ, ꯑꯗꯩ ꯑꯃ, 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 ꯑꯃ꯫ ꯌꯦꯡꯉꯨ꯫ ꯅꯍꯥꯁꯤ ꯔꯤꯁꯔꯆ ꯇꯧꯗꯨꯅ ꯌꯦꯡꯉꯤ꯫ ꯁꯦꯈ ꯄꯤꯔ ꯖꯨꯜꯐꯤꯀꯥꯔ ꯅꯛꯁꯕꯟꯗꯤ, ꯃꯨꯗꯖꯤꯜ ꯑꯂꯤ, ꯃꯍꯥꯛꯀꯤ ꯕꯌꯥꯟ ꯑꯃꯗ ꯍꯥꯏꯔꯤꯕ, ꯑꯣꯁꯇ꯭ꯔꯦꯂꯤꯌꯥꯒꯤ ꯁꯥꯏꯟꯇꯤꯁꯁꯤꯡꯅ ꯔꯤꯁꯔꯆ ꯇꯧꯗꯨꯅ ꯌꯦꯡꯉꯤ, ꯅꯍꯥ ꯑꯄꯣꯛ ꯄꯤꯛꯏꯕꯁꯤꯡꯒꯤ ꯃꯇꯥꯡꯗ꯫ ꯑꯗꯨꯗ ꯍꯥꯏꯔꯤꯕ, ꯆꯍꯤ 2.5ꯒꯤ ꯃꯃꯥꯡꯗ, ꯆꯍꯤ 2.5 ꯐꯥꯗ꯭ꯔꯤꯕ ꯅꯍꯥ, ꯆꯍꯤ 2.5ꯒꯤ ꯃꯃꯥꯡꯗ ꯀꯔꯤꯒꯨꯝꯕ ꯅꯍꯥꯅ ꯃꯣꯕꯥꯏꯜ ꯌꯥꯝꯅ ꯇꯣꯏꯅ ꯌꯦꯡꯕ ꯇꯥꯔꯗꯤ, ꯍꯥꯏꯔꯤꯕ ꯃꯣꯕꯥꯏꯜꯗ ꯎꯔꯤꯁꯤꯅ ꯑꯁꯜ ꯄꯨꯟꯁꯤꯅꯦꯅ ꯈꯜꯂꯤ, ꯑꯗꯨꯒ ꯑꯩꯈꯣꯏ ꯍꯤꯡꯉꯤꯕ ꯑꯆꯨꯝꯕ ꯄꯨꯟꯁꯤꯁꯦ ꯑꯁꯤꯕꯨꯅ ꯚꯔꯆꯨꯋꯦꯜ ꯂꯥꯏꯐꯇꯣ ꯑꯗꯨꯅ ꯑꯩꯅ ꯈꯜꯂꯤ꯫ ꯑꯩꯈꯣꯏ ꯃꯦꯆ꯭ꯌꯣꯔ ꯑꯣꯏꯕ ꯑꯍꯜ ꯃꯩ ꯑꯩꯈꯣꯏ ꯈꯪ ꯌꯥꯕ, ꯃꯣꯕꯥꯏꯜꯁꯤ ꯑꯣꯔꯤꯖꯤꯅꯦꯜ ꯅꯠꯇꯦ ꯁꯨꯝꯅꯦꯅ꯫ ꯑꯩꯈꯣꯏ ꯍꯤꯡꯉꯤꯕ, ꯑꯩꯈꯣꯏ ꯏꯃꯥꯟꯅꯕ ꯇꯤꯟꯅꯔꯤꯕ, ꯆꯠꯊꯣꯛ ꯆꯠꯁꯤꯟ, ꯁꯤꯁꯤꯅ ꯑꯣꯔꯤꯖꯤꯅꯦꯜ ꯂꯥꯏꯐꯅꯦꯅ ꯈꯜꯂꯦꯕ꯫ ꯂꯦꯀꯤꯟ ꯆꯍꯤ 2ꯒꯤ ꯃꯃꯥꯡꯗ ꯅꯍꯥꯅ ꯃꯣꯕꯥꯏꯜꯗ ꯄꯨꯔꯥ ꯌꯦꯡꯈꯤꯕ ꯇꯥꯔꯗꯤ, ꯍꯦꯟꯖꯟꯅ ꯌꯦꯡꯕ ꯇꯥꯔꯗꯤ, ꯑꯗꯨꯒꯤ ꯂꯥꯏꯐꯇꯨꯅ ꯑꯁꯜꯅꯦꯅ ꯈꯜꯂꯤꯁꯤꯅꯦ ꯍꯥꯏꯕ꯫ ꯑꯗꯨꯒꯤ ꯀꯌꯥꯝ ꯅꯨꯛꯁꯥꯟ ꯑꯣꯏꯅꯤ, ꯑꯗꯨ ꯑꯆꯧꯕ ꯋꯥꯅꯤ꯫ ꯃꯤꯁꯥꯜꯒꯤ ꯇꯧꯔ ꯄꯔ ꯁꯥꯏꯀꯣꯂꯣꯖꯤꯀꯦꯜ ꯄ꯭ꯔꯣꯕ꯭ꯂꯦꯝ ꯂꯥꯛꯑꯦꯕ꯫ ꯃꯤꯁꯥꯜꯒꯤ ꯇꯧꯔ ꯄꯔ ꯍꯥꯏꯒꯦ, ꯅꯍꯥꯁꯤ ꯄꯤꯗꯣ ꯆꯥꯅꯤꯡꯉꯥꯏ ꯄꯣꯠ ꯎꯔꯤꯅꯤ ꯁꯥꯟꯅꯕꯗ, ꯇꯣꯡꯅꯤꯡꯉꯥꯏ ꯒꯥꯔꯤ ꯎꯔꯤꯅꯤ, ꯁꯦꯠꯅꯤꯡꯉꯥꯏ ꯐꯤ ꯎꯔꯤꯅꯤ, ꯁꯥꯟꯅꯤꯡꯉꯥꯏ ꯄꯣꯠ ꯎꯔꯤꯅꯤ, ꯃꯥꯒꯤ ꯗꯤꯜꯒꯤ ꯆꯥꯍꯠꯅꯤ, ꯂꯦꯀꯤꯟ ꯐꯪꯉꯣꯏꯕ꯫ ꯑꯗꯨ ꯑꯣꯏꯇꯥꯔꯗꯤ ꯗꯤꯃꯥꯛꯇ ꯐ꯭ꯔꯁꯇ꯭ꯔꯦꯁꯟ ꯂꯥꯛꯀꯅꯦꯕ, ꯀꯁꯃꯀꯁ ꯂꯥꯛꯀꯅꯦꯕ꯫ ꯑꯗꯨꯅ ꯅꯍꯥꯁꯤꯡꯕꯨ ꯃꯊꯧ ꯇꯥꯗꯕꯗ ꯃꯣꯕꯥꯏꯜ ꯌꯨꯁ ꯇꯧꯕꯗꯒꯤ ꯍꯤꯡꯍꯟꯒꯗꯕꯅꯤ꯫ ꯋꯥꯅꯤꯡꯗꯕꯗ ꯑꯩꯈꯣꯏ ꯏꯆꯜꯁꯤꯡ, ꯏꯃꯥꯁꯤꯡꯅꯁꯨ, ꯌꯥ ꯑꯩꯈꯣꯏ ꯅꯨꯄꯥꯁꯤꯡꯅꯁꯨ ꯊꯤꯡꯗꯕꯗꯒꯤ ꯅꯍꯥꯁꯤꯡꯗ ꯑꯦꯛꯁꯦꯁ ꯍꯦꯟꯖꯟꯅ ꯃꯣꯕꯥꯏꯜ ꯌꯨꯁ ꯇꯧꯕꯒꯤ, ꯁꯤꯁꯦ ꯆꯍꯤ 2.5 ꯈꯛꯇꯪ ꯃꯥꯡꯈꯤꯕ ꯅꯠꯇꯦ, ꯇꯨꯡꯗꯁꯨꯅꯤ ꯍꯥꯏꯔꯤꯁꯦ꯫ ꯃꯃꯥ ꯃꯄꯥꯁꯤꯡꯅ ꯃꯣꯕꯥꯏꯜ ꯑꯐꯕ ꯄꯣꯠꯇ ꯁꯤꯖꯤꯟꯅꯕ ꯌꯥꯏ, ꯂꯦꯀꯤꯟ ꯑꯩ ꯏꯆꯥ ꯁꯤꯖꯤꯟꯅꯔꯤꯁꯤ ꯑꯔꯥꯟꯕꯗ ꯇꯥꯈ꯭ꯔꯕ ꯍꯥꯏꯁꯤ ꯌꯦꯡꯕꯁꯤ ꯖꯤꯝꯃꯦꯗꯥꯔꯤꯅꯤ꯫ ꯉꯁꯥꯏ ꯀꯨꯔꯥꯟꯒꯤ ꯑꯥꯌꯠꯇꯨ ꯀꯔꯤ ꯍꯥꯏꯔꯤ? ꯅꯁꯥꯕꯨ ꯖꯍꯟꯅꯝꯒꯤ ꯃꯩꯗꯩ ꯀꯜꯂꯨ ꯍꯥꯏꯅ꯫ ꯅꯁꯥꯒꯤ ꯏꯃꯨꯡ ꯃꯅꯨꯡꯕꯨ, ꯖꯍꯅꯝꯒꯤ ꯃꯩꯗꯩ ꯀꯜꯂꯣ ꯍꯥꯏꯅ꯫ ꯑꯗꯨ ꯑꯣꯏꯇꯥꯔꯗꯤ ꯑꯩꯒꯤ ꯏꯆꯥ ꯄꯥꯈꯪꯁꯦ, ꯑꯩꯒꯤ ꯏꯆꯥ ꯂꯩꯁꯥꯕꯤꯁꯤ ꯀꯔꯤ ꯄꯣꯠ ꯕ꯭ꯔꯥꯎꯖ ꯇꯧꯗꯅ ꯌꯦꯡꯉꯤꯅꯣ? ꯐꯠꯇꯕ ꯅꯦꯡꯀꯥ ꯌꯦꯡꯉꯤꯕ꯭ꯔꯥ? ꯅꯠꯇ꯭ꯔꯒ ꯐꯠꯇꯕ ꯃꯨꯚꯤꯁ ꯌꯦꯡꯉꯤꯕ꯭ꯔꯥ? ꯅꯠꯇ꯭ꯔꯒ ꯀꯔꯤꯅꯣ, ꯀꯔꯝꯕ ꯗꯨꯅꯤꯌꯥꯗꯅꯣ ꯂꯩꯔꯤꯁꯦ? ꯌꯦꯡꯖꯜ ꯊꯤꯖꯜꯕ ꯑꯃ ꯆꯪꯉꯤ꯫ ꯃꯃꯥ ꯃꯄꯥꯁꯤꯡꯅ ꯁꯤꯗ ꯈꯥꯁ ꯇꯧꯔ ꯄꯔ ꯅꯨꯄꯤꯁꯤꯡꯒꯤ ꯔꯣꯜ ꯌꯥꯝ ꯂꯩ꯫ ꯃꯃꯥꯅ ꯀꯔꯤꯒꯨꯝꯕ ꯆꯨꯝꯊꯣꯛꯀꯦ ꯍꯥꯏꯗꯤ ꯌꯥꯝ ꯂꯥꯏ꯫ ꯃꯄꯥꯅ ꯍꯖꯥꯔ ꯆꯨꯝꯊꯣꯛꯀꯦ ꯍꯥꯏꯕ ꯇꯥꯔꯁꯨ ꯃꯄꯥꯅ ꯗꯥꯏꯔꯦꯛ ꯎꯗꯦ꯫ ꯅꯨꯄꯥꯗꯤ ꯃꯌꯥꯝ ꯑꯃ ꯃꯄꯥꯟꯗ ꯆꯠꯈꯤ, ꯃꯃꯥꯅꯅꯤ ꯌꯥꯝꯅ ꯎꯔꯤꯁꯦ꯫ ꯃꯄꯥꯒꯤ ꯖꯤꯝꯃꯦꯗꯥꯔꯤꯁꯨ ꯂꯩ꯫ ꯑꯗꯨꯃꯥꯏꯅ ꯅꯨꯄꯤꯁꯤꯡꯅ ꯀꯔꯤꯒꯨꯝꯕ ꯑꯩ ꯏꯆꯥꯁꯤ ꯆꯨꯝꯍꯜꯒꯦ ꯍꯥꯏꯔꯗꯤ ꯃꯌꯥꯝ ꯆꯨꯝꯍꯜꯕ ꯌꯥꯏ꯫ ꯗꯨꯅꯤꯌꯥꯗ ꯑꯆꯧ ꯑꯆꯧꯕ ꯄꯣꯛꯈ꯭ꯔꯤꯁꯦ ꯃꯃꯥꯒꯤ ꯔꯣꯜꯅ ꯑꯌꯥꯝꯕ ꯍꯦꯜꯂꯤ꯫ ꯑꯗꯨꯅ ꯅꯨꯄꯤꯁꯤꯡꯅ ꯑꯩꯒꯤ ꯏꯆꯥꯁꯤꯡ ꯃꯣꯕꯥꯏꯜ ꯄꯤꯕꯗ ꯆꯥꯍꯦ ꯑꯄꯤꯛꯄ ꯑꯣꯏꯔꯁꯨ ꯕꯥꯂꯤꯛ ꯐꯥꯔꯕ ꯃꯇꯨꯡꯗꯁꯨ ꯌꯦꯡꯒꯗꯕꯅꯤ꯫ ꯕꯥꯂꯤꯛ ꯐꯥꯔꯒꯅꯕꯨ ꯃꯁꯥꯒꯤ ꯍꯣꯁ ꯂꯥꯛꯈ꯭ꯔꯦ, ꯈꯖꯤꯛ ꯂꯥꯏꯊꯣꯛꯀꯅꯤ, ꯂꯦꯀꯤꯟ ꯄꯤꯛꯏꯉꯩꯗꯗꯤ ꯈꯥꯁ ꯇꯧꯔ ꯄꯔ ꯅꯖꯔꯗꯥꯔꯤ ꯇꯧꯒꯗꯕꯅꯤ꯫ ꯁꯤꯁꯦ ꯃꯃꯥ ꯃꯄꯥ ꯇꯧꯒꯗꯕꯅꯤ ꯑꯃꯁꯨꯡ ꯃꯌꯥꯝꯕ, ꯃꯆꯤꯟ ꯃꯅꯥꯎ, ꯃꯆꯦ ꯂꯩꯇꯥꯔꯗꯤ ꯃꯣꯏꯅꯁꯨ ꯌꯦꯡꯒꯗꯕꯅꯤ꯫ ꯍꯗꯤꯁꯇ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, "ꯀꯨꯜꯂꯨꯀꯨꯝ ꯔꯥꯏꯟ ꯋ ꯀꯨꯜꯂꯨꯀꯨꯝ ꯃꯁꯎꯂꯨꯟ ꯑꯟ ꯔꯏꯌꯇꯤ꯫" ꯄꯨꯝꯅꯃꯛ ꯖꯤꯝꯃꯦꯗꯥꯔꯅꯤ, ꯄꯨꯝꯅꯃꯛꯇ ꯃꯥꯒꯤ ꯃꯔꯝꯗ ꯍꯪꯒꯅꯤ꯫ ꯎꯁꯨꯂꯤ ꯇꯧꯔ ꯄꯔ ꯂꯣꯏꯅꯃꯛꯇ ꯍꯪꯒꯅꯤ, ꯃꯊꯛ ꯃꯈꯥ꯫ ꯃꯌꯥꯝꯕꯗ ꯃꯅꯥꯎꯒꯤ, ꯃꯅꯥꯎꯗ ꯃꯌꯥꯝꯕꯒꯤ, ꯃꯄꯥꯅ ꯃꯆꯥꯒꯤ, ꯃꯆꯥꯅ ꯃꯄꯥꯒꯤ ꯖꯤꯝꯃꯦꯗꯥꯔꯤ, ꯔꯦꯁꯄꯣꯟꯁꯤꯕꯤꯂꯤꯇꯤ ꯂꯝꯗꯣꯟ ꯂꯩꯅꯔꯤꯕꯅꯤ꯫ ꯑꯗꯨꯃꯥꯏꯅ ꯑꯃꯅ ꯑꯃꯕꯨ ꯆꯨꯝꯊꯣꯛꯅꯕ ꯑꯁꯤꯁꯨ ꯏꯁꯂꯥꯝꯒꯤ ꯑꯣꯏꯕ ꯃꯨꯁꯜꯃꯥꯟ ꯑꯩꯈꯣꯏꯒꯤ ꯏꯔꯛꯇ ꯑꯆꯧꯕ ꯔꯣꯜꯅꯤ꯫ "ꯋꯇꯑꯥꯋꯅꯨ ꯑꯂꯜ ꯕꯤꯔꯔꯤ ꯋꯠꯇꯛꯋꯥ, ꯋꯂꯥ ꯇꯑꯥꯋꯅꯨ ꯑꯂꯜ ꯏꯁꯃꯤ ꯋꯜ ꯎꯗꯋꯥꯟ꯫" ꯑꯐꯕ, ꯑꯜꯂꯥꯍꯕꯨ ꯀꯤꯕꯒꯤ ꯃꯇꯥꯡꯗ ꯑꯃꯅ ꯑꯃꯕꯨ ꯁꯄꯣꯔꯠ ꯇꯧꯅꯧ, ꯃꯇꯦꯡ ꯇꯧꯅꯧ꯫ ꯑꯗꯨꯒ ꯒꯨꯅꯥꯒꯤ ꯄꯣꯠꯇ ꯊꯤꯡꯉꯨ, ꯃꯇꯦꯡ ꯇꯧꯅꯅꯨ꯫ ꯑꯁꯤꯅꯤ ꯒꯨꯅꯥꯗ ꯈꯣꯡꯗꯥꯈꯤꯗꯅꯕ꯫ ꯃꯣꯕꯥꯏꯜꯒꯤ ꯃꯇꯥꯡꯗꯁꯨ ꯑꯩꯈꯣꯏ ꯆꯦꯛꯁꯤꯟꯒꯗꯕꯅꯤ꯫ ꯅꯍꯥ ꯂꯣꯛꯂꯛꯄ ꯃꯇꯝꯗ, ꯆꯥꯎꯈꯠꯂꯛꯄ ꯃꯇꯝꯁꯤꯗ ꯑꯩꯈꯣꯏꯅ ꯀꯔꯤ ꯄꯣꯠ ꯌꯥꯝ ꯇꯥꯍꯟꯒꯅꯤ, ꯀꯔꯤ ꯄꯣꯠ ꯀꯔꯤ ꯎꯍꯟꯒꯅꯤ? ꯑꯜꯂꯥꯍꯒꯤ ꯗꯤꯟꯒꯤ, ꯀꯨꯔꯥꯟꯒꯤ, ꯍꯗꯤꯁꯀꯤ ꯄꯨꯔꯥ ꯑꯥꯂꯤꯝ ꯑꯣꯏꯕ ꯅꯠꯇꯕꯅ ꯃꯔꯝ ꯑꯣꯏꯔꯒ ꯇꯥꯍꯟꯕ ꯆꯞ ꯆꯥꯅ ꯉꯝꯗ꯭ꯔꯁꯨ ꯑꯩꯈꯣꯏꯁꯨ ꯆꯥꯎꯔꯛꯄ ꯈꯪꯉꯤꯗꯅ꯫ ꯖꯟꯅꯠ ꯁꯨꯝ ꯇꯧꯏ, ꯗꯣꯖꯠ ꯁꯨꯝ ꯇꯧꯏ, ꯆꯤꯟꯊꯤꯕ ꯌꯥꯗꯦ, ꯍꯨꯔꯥꯟꯕ ꯌꯥꯗꯦ, ꯑꯍꯜꯕꯨ ꯏꯖꯠ ꯇꯧꯒꯗꯕꯅꯤ꯫ ꯗꯂꯤꯜ ꯄꯤꯕꯗꯤ ꯑꯥꯂꯤꯝ ꯎꯂꯃꯥꯅ ꯉꯝꯒꯅꯦꯕ꯫ ꯗꯂꯤꯜ ꯄꯤꯗ꯭ꯔꯁꯨ ꯑꯩꯈꯣꯏꯁꯨ ꯃꯨꯁꯜꯃꯥꯟꯅꯤ ꯈꯪꯉꯤꯗꯅ꯫ ꯅꯍꯥꯁꯤꯡꯕꯨ ꯇꯥꯂꯤꯝ ꯇꯔꯕꯤꯌꯠ ꯍꯥꯏꯔꯤꯁꯦ ꯂꯥꯏꯔꯤꯛ ꯄꯥꯔꯒ ꯇꯥꯍꯟꯕꯗꯨ ꯈꯛꯇ ꯅꯠꯇꯦ, ꯑꯗꯨꯁꯨ ꯐꯩ꯫ ꯂꯦꯀꯤꯟ ꯑꯁꯣꯏꯕ ꯎꯔꯛ ꯎꯔꯛꯄꯗ ꯆꯨꯝꯅꯕ ꯑꯩꯈꯣꯏ ꯍꯣꯠꯅꯒꯗꯕꯅꯤ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯒꯤ ꯖꯃꯥꯅꯥꯗ ꯅꯨꯄꯤ ꯑꯃꯅ ꯅꯍꯥꯕꯨ, ꯃꯆꯥꯕꯨ ꯀꯧꯏꯁꯤꯅꯤ ꯍꯥꯏꯔꯕ꯫ ꯁꯤꯗ ꯑꯩꯉꯣꯟꯗ ꯄꯣꯠ ꯑꯃꯈꯛ ꯌꯥꯎꯔꯦꯅ꯫ ꯑꯁꯤ ꯄꯣꯠ ꯑꯁꯤ ꯇꯧꯔꯣ, ꯑꯗꯨ ꯑꯣꯏꯔꯗꯤ ꯑꯩꯅ ꯅꯣꯏ ꯈꯨꯠꯇ ꯌꯥꯎꯔꯤꯁꯤ ꯄꯤꯅꯦꯅ ꯃꯆꯥꯗ ꯍꯥꯏꯔꯤꯕ꯫ ꯅꯨꯄꯤꯁꯤꯡ ꯀꯔꯤ? ꯃꯈꯨꯠꯁꯤ ꯊꯨꯝꯖꯤꯜꯂꯤ, ꯃꯈꯨꯠꯇ ꯄꯣꯠ ꯌꯥꯎꯔꯤꯕ꯭ꯔꯥ ꯌꯥꯎꯗ꯭ꯔꯥ ꯁꯤ ꯅꯍꯥꯁꯨ ꯎꯗꯦ꯫ ꯉꯁꯥꯏ ꯊꯕꯛꯇꯨ ꯇꯧꯔ ꯃꯇꯨꯡꯗ ꯃꯃꯥꯁꯤꯅ ꯍꯥꯡꯗꯣꯛꯑꯒ ꯈꯖꯨꯔ ꯑꯃ ꯄꯤꯈꯤ ꯃꯆꯥꯁꯤꯗ꯫ ꯑꯗꯨꯗ ꯏꯕꯨꯡꯉꯣ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏ, ꯀꯔꯤꯒꯨꯝꯕ ꯅꯪꯅ, ꯅꯨꯄꯤꯗꯨꯗ ꯍꯥꯏꯔꯤꯕ, ꯅꯪꯅ ꯈꯨꯠꯁꯤ, ꯈꯨꯠꯀꯤ ꯃꯅꯨꯡꯗ ꯄꯣꯠ ꯑꯃ ꯌꯥꯎꯗꯕꯗ ꯅꯆꯥꯕꯨ ꯊꯣꯛ ꯇꯧꯔꯒ ꯊꯕꯛ ꯁꯨꯍꯜꯂꯒ ꯅꯈꯨꯠꯇ ꯄꯣꯠ ꯌꯥꯎꯔꯝꯗꯕ ꯇꯥꯔꯗꯤ ꯍꯥꯏꯕ ꯆꯤꯟ ꯊꯤꯕꯒꯤ ꯒꯨꯅꯥ ꯄꯨꯅꯤ ꯁꯤꯅꯤ ꯍꯥꯏꯔꯤꯕ꯫ ꯑꯩꯈꯣꯏ ꯆꯦꯛꯁꯤꯟꯒꯗꯕꯅꯤ ꯅꯍꯥꯒꯤ ꯃꯥꯡꯗ꯫ ꯅꯍꯥꯕꯨꯅ ꯆꯤꯟ ꯊꯤꯅꯨ ꯍꯥꯏꯕ, ꯑꯩꯈꯣꯏ ꯁꯨꯝ ꯊꯤꯕ꯫ ꯅꯍꯥꯗꯨꯅ ꯍꯥꯏꯕ ꯃꯤꯋꯥ ꯉꯥꯡꯒꯅꯨ ꯍꯥꯏꯅ ꯑꯩꯈꯣꯏꯅ ꯁꯨꯝ ꯉꯥꯡꯕꯅꯦ꯫ ꯅꯍꯥꯗ ꯍꯨꯔꯥꯜꯒꯅꯨ ꯍꯥꯏꯅ ꯁꯨꯝ ꯍꯥꯏꯕ, ꯂꯦꯀꯤꯟ ꯑꯩꯈꯣꯏꯅ ꯒꯔꯕꯔꯤꯒꯤ ꯊꯕꯛ ꯁꯨꯕ꯫ ꯌꯦꯡꯉꯣ, ꯅꯍꯥꯒꯤ ꯃꯥꯡꯗ ꯃꯣꯏꯕꯨ ꯇꯥꯂꯤꯝ ꯇꯔꯕꯤꯌꯠꯇ ꯈ꯭ꯋꯥꯏꯗꯒꯤ ꯍꯦꯟꯅ ꯑꯆꯧꯕꯁꯤ ꯆꯤꯟꯅ ꯍꯥꯏꯕꯗꯨ ꯈꯛꯇ ꯅꯠꯇꯦ, ꯕꯜꯀꯦ ꯊꯕꯛ ꯑꯣꯏꯅ ꯑꯩ ꯅꯃꯥꯖ ꯁꯣꯜꯂꯗꯤ ꯅꯍꯥꯗꯨ ꯅꯃꯥꯖ ꯁꯣꯟꯒꯅꯦꯕ꯫ ꯑꯩꯅ ꯃꯃꯥꯗꯨꯅ, ꯃꯄꯥꯗꯨꯅ, ꯑꯍꯜ ꯂꯃꯟꯗꯨꯅ ꯀꯨꯔꯥꯟ ꯇꯤꯂꯥꯋꯠ ꯇꯧꯔꯗꯤ ꯅꯍꯥꯗꯨ ꯀꯨꯔꯥꯟ ꯇꯤꯂꯥꯋꯠ ꯇꯧꯔꯛꯀꯅꯦꯕ꯫ ꯃꯨꯚꯤ ꯌꯦꯡꯅ ꯂꯩꯕ ꯇꯥꯔꯗꯤ ꯃꯨꯚꯤꯗꯨꯗ ꯆꯪꯉꯛꯀꯅꯦꯕ ꯅꯍꯥꯁꯦ꯫ ꯑꯗꯨꯅ ꯑꯈꯪꯕ ꯑꯐꯕ ꯃꯤꯁꯤꯡꯅ ꯇꯥꯛꯏ, ꯀꯔꯤꯒꯨꯝꯕ ꯃꯔꯝꯗ ꯃꯃꯥ ꯃꯄꯥ ꯌꯥ ꯑꯍꯜ ꯂꯃꯟꯁꯤꯡ ꯁꯥꯎꯅꯕ ꯇꯥꯔꯦ, ꯌꯥ ꯀꯔꯤꯒꯨꯝꯕ ꯋꯥ ꯈꯔ ꯉꯥꯡꯅꯕ ꯇꯥꯔꯦ, ꯅꯍꯥꯗꯨ ꯇꯥꯕꯗ ꯅꯨꯡꯉꯥꯏꯔꯣꯏꯗꯕ, ꯅꯍꯥꯗꯨꯗ ꯒꯂꯠ ꯑꯁꯔ ꯑꯣꯏꯒꯗꯕ ꯑꯣꯏꯕ ꯇꯥꯔꯗꯤ, ꯅꯍꯥꯒꯤ ꯃꯃꯥꯡꯗ ꯇꯧꯅꯨ ꯁꯤꯅꯤ ꯍꯥꯏꯔꯤꯕ꯫ ꯃꯃꯥꯁꯤꯡꯅ ꯈꯪꯒꯗꯕꯤꯁꯦ, ꯏꯃꯨꯡ ꯃꯅꯨꯡꯒꯤ ꯅꯨꯄꯤꯁꯤꯡꯅ ꯈꯪꯒꯗꯕꯤ, ꯅꯨꯄꯥꯁꯤꯡꯅ ꯈꯪꯒꯗꯕꯤ, ꯍꯔ ꯑꯦꯛꯅ ꯈꯪꯒꯗꯕꯤ ꯁꯤꯒꯤ ꯔꯨꯜꯁꯤꯡꯁꯦ꯫ ꯅꯠꯇꯕ ꯇꯥꯔꯗꯤ ꯑꯩꯈꯣꯏꯗꯤ ꯐ꯭ꯔꯤꯅꯤ, ꯅꯍꯥꯅꯦ ꯇꯥꯔꯤ, ꯂꯦꯀꯤꯟ ꯅꯍꯥꯗꯨꯒꯤ ꯗꯤꯜ ꯗꯤꯃꯥꯛꯇ ꯌꯥꯎꯔꯤꯅꯤ꯫ ꯋꯥꯀꯤꯌꯥ ꯑꯃꯈꯛ ꯂꯥꯛꯏ, ꯊꯦꯡꯅꯈꯤ ꯃꯗꯨꯗꯤ ꯅꯨꯄꯤ ꯑꯃꯈꯛ ꯌꯥꯝ ꯖꯤꯅꯥ ꯇꯧꯏ ꯁꯤꯅꯤ ꯍꯥꯏꯔꯤꯕ, ꯂꯩꯁꯥꯕꯤ ꯑꯃ ꯌꯥꯝꯅ ꯖꯤꯅꯥ ꯇꯧꯏ꯫ ꯀꯨꯔꯥꯟꯒꯤ ꯑꯥꯌꯠꯁꯨ ꯅꯠꯇꯦ, ꯍꯗꯤꯁꯁꯨ ꯅꯠꯇꯦ, ꯋꯥꯀꯤꯌꯥꯅꯤ꯫ ꯖꯤꯅꯥ ꯌꯥꯝ ꯇꯧꯏ꯫ ꯑꯗꯣ ꯃꯉꯣꯟꯗ ꯍꯪꯉꯤ, ꯌꯥꯝꯅ ꯑꯣꯛꯂꯛꯇꯕ ꯃꯇꯝꯁꯤꯗ, "ꯅꯪ ꯀꯔꯤꯒꯤꯅꯣ ꯁꯨꯃꯥꯏꯅ ꯇꯧꯔꯤꯁꯤ?" ꯅꯨꯄꯤꯗꯨꯅ ꯍꯥꯏ, "ꯑꯩꯅ ꯅꯍꯥ ꯑꯣꯏꯔꯤꯉꯩ ꯃꯇꯝꯗ ꯑꯩ ꯏꯃꯥ ꯏꯄꯥꯅ ꯐ꯭ꯔꯤ ꯑꯣꯏꯗꯅ ꯂꯩꯕꯗ ꯍꯦꯟꯖꯜꯕ ꯑꯩꯅ ꯎꯈꯤ ꯁꯤꯅꯤ ꯍꯥꯏꯔꯤꯕ꯫ ꯑꯗꯨꯅ ꯑꯩꯒꯤ ꯀꯣꯛꯇ ꯑꯗꯨꯏꯗꯨ ꯇꯧꯕꯗ ꯋꯥꯈꯜꯗ ꯂꯩ, ꯑꯗꯨꯅ ꯖꯤꯅꯥ ꯇꯧꯅꯤꯡꯕꯒꯤ ꯑꯄꯥꯝꯕ ꯂꯩ ꯁꯤꯅꯤ ꯍꯥꯏꯔꯤꯕ꯫ ꯑꯗꯨꯅ ꯐꯠꯇꯕ ꯋꯥ, ꯐꯠꯇꯕ ꯎꯍꯜꯗꯕ, ꯅꯍꯥꯁꯤꯡꯒꯤ ꯃꯥꯡꯗ ꯑꯆꯨꯝꯕꯁꯤ ꯑꯩꯈꯣꯏꯅ ꯆꯤꯟ ꯈꯛꯇꯅ ꯇꯧ, ꯆꯤꯟꯅꯁꯨ ꯇꯧꯒꯗꯕꯅꯤ, ꯆꯤꯟꯒ ꯂꯣꯏꯒꯦ ꯂꯣꯏꯒꯦꯗ ꯑꯃꯜ ꯑꯣꯏꯅ ꯑꯐꯕ ꯎꯠꯀꯗꯕꯅꯤ ꯅꯍꯥꯒꯤ ꯃꯥꯡꯗ꯫ ꯑꯗꯨꯒ ꯅꯍꯥ ꯃꯔꯣꯜ ꯊꯣꯛꯂꯛꯄ ꯃꯇꯝꯁꯤꯗ ꯑꯩꯈꯣꯏ ꯀꯔꯤ ꯇꯥꯛꯀꯅꯤ? ꯉꯁꯥꯏ ꯍꯥꯏꯗꯨꯅꯤ, ꯇꯥꯍꯜꯕꯁꯦ, ꯎꯍꯜꯕꯁꯦ, ꯇꯥꯍꯜꯕꯁꯨ ꯁꯍꯥꯕꯥꯒꯤ ꯅꯍꯥꯁꯤꯡꯒꯤ ꯖꯋꯥꯅꯤ, ꯃꯣꯏꯅ ꯗꯤꯟꯒꯤꯗꯃꯛꯇ ꯈꯤꯗꯃꯠ ꯇꯧꯔꯝꯕ, ꯑꯐꯕ ꯏꯂꯤꯝꯒꯤ ꯃꯇꯝꯗ ꯍꯣꯠꯅꯈꯤꯕ, ꯑꯐ ꯑꯐꯕ ꯋꯥꯔꯤ, ꯏꯕꯨꯡꯉꯣꯒꯤ, ꯁꯍꯥꯕꯤꯁꯤꯡꯒꯤ, ꯁꯍꯥꯕꯥꯁꯤꯡꯒꯤ, ꯗꯤꯟꯒꯤ, ꯖꯟꯅꯠ ꯗꯣꯖꯈꯀꯤ, ꯅꯃꯥꯖꯀꯤ, ꯔꯣꯖꯥꯒꯤ, ꯑꯁꯤꯁꯤ ꯑꯩꯈꯣꯏ ꯇꯥꯍꯟꯒꯗꯕꯅꯤ, ꯖꯦꯍꯦꯟ ꯑꯗꯨ ꯁꯦꯝꯒꯗꯕꯅꯤ꯫ ꯑꯗꯨꯒ ꯍꯗꯤꯁꯇ ꯂꯥꯛꯏ, ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯕꯤꯔꯝꯃꯤ, ꯀꯅꯥꯒꯨꯝꯕ ꯑꯉꯥꯡꯒꯤ ꯑꯍꯥꯟꯕ ꯋꯥꯍꯩ ꯃꯆꯤꯜ ꯋꯥ ꯉꯥꯡꯕ ꯉꯝꯃꯛꯄꯗ ꯊꯣꯔꯛꯏꯁꯤ ꯑꯜꯂꯥꯍ ꯍꯥꯏꯕ ꯇꯥꯔꯗꯤ ꯃꯃꯥ ꯃꯄꯥꯗꯨꯕꯨ ꯑꯜꯂꯥꯍ ꯔꯕꯨꯜ ꯏꯖꯠꯅ ꯖꯟꯅꯠ ꯄꯤꯅꯒꯅꯤ ꯍꯥꯏꯕ꯫ ꯁꯨꯕꯍꯥꯅꯜꯂꯥꯍ ꯍꯥꯏꯁꯦ꯫ ꯑꯗꯨ ꯇꯥꯛꯄꯗꯤ ꯀꯩꯅꯣ? ꯅꯍꯥꯗꯨꯕꯨ ꯑꯜꯂꯥꯍ ꯇꯥꯛꯀꯗꯕꯅꯦꯕ꯫ ꯂꯣꯟꯕꯁꯦ ꯕꯕꯥ ꯍꯥꯏ, ꯃꯃꯥ ꯍꯥꯏ, ꯏꯜ ꯍꯥꯏ, ꯀꯥꯎ ꯍꯥꯏ, ꯕꯦꯠ ꯍꯥꯏ, ꯕꯣꯜ ꯍꯥꯏ ꯇꯥꯏꯌꯦꯕ꯫ ꯍꯔꯥꯝꯅꯤ ꯍꯥꯏꯕ ꯅꯠꯇꯦ, ꯂꯦꯀꯤꯟ ꯑꯐꯕꯗꯤ ꯀꯩꯅꯣ? ꯑꯜꯂꯥꯍ ꯍꯥꯏꯕ ꯃꯌꯦꯛꯁꯦ, ꯑꯜꯂꯥꯍ ꯍꯥꯏꯕ ꯃꯔꯣꯜꯁꯤꯅ ꯑꯍꯥꯟꯕ ꯃꯔꯣꯜ ꯊꯣꯛꯍꯟꯕ꯫ ꯑꯗꯨ ꯇꯥꯛꯄꯗꯤ ꯅꯍꯥꯗꯨꯗ ꯑꯜꯂꯥꯍꯒꯤ ꯆꯔꯆꯥ ꯂꯩꯒꯗꯕꯅꯤ ꯍꯥꯏꯕꯁꯤ ꯑꯗꯨꯝ ꯈꯪꯕ ꯉꯝꯃꯦꯕ꯫ ꯄꯣꯛꯂꯛꯄ ꯃꯇꯝꯗ ꯑꯜꯂꯥꯍ ꯅꯤꯡꯁꯤꯡꯉꯤꯗꯣ, ꯑꯜꯂꯥꯍꯨ ꯑꯛꯕꯔ꯫ ꯂꯣꯏꯕ ꯃꯇꯝꯗꯁꯨ ꯑꯜꯂꯥꯍ, ꯁꯤꯕ ꯃꯇꯝꯗꯁꯨ ꯑꯜꯂꯥꯍ, ꯂꯥ ꯏꯂꯥꯍ ꯏꯜꯂꯜꯂꯥꯍ꯫ ꯑꯜꯂꯥꯍꯅꯦꯕ, ꯑꯜꯂꯥꯍ ꯍꯥꯏꯔꯤꯃꯦꯕ꯫ ꯁꯤꯅꯤ ꯏꯁꯂꯥꯝꯒꯤ ꯇꯥꯂꯤꯝ꯫ ꯍꯃꯦꯁꯥ ꯑꯜꯂꯥꯍꯕꯨ ꯌꯥꯗ ꯇꯧꯕꯒꯤ꯫ ꯑꯗꯨꯅ ꯑꯜꯂꯥꯍꯒꯤ ꯃꯔꯣꯜ ꯊꯣꯛꯍꯟꯕ, ꯃꯇꯂꯕ ꯑꯜꯂꯥꯍꯒꯤ ꯗꯤꯟꯒꯤ ꯑꯐꯕꯒꯤ ꯆꯔꯆꯥꯁꯤ ꯅꯍꯥꯒꯤ ꯃꯥꯡꯗ ꯂꯩꯍꯟꯕ ꯃꯊꯧ ꯇꯥꯏ ꯑꯩꯈꯣꯏꯅ꯫